ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯔꯤꯕ ꯅꯝꯂꯦ, ꯋꯥꯡꯂꯦ, ꯑꯁꯥꯡ ꯈꯨꯂꯦꯟ ꯑꯃꯗꯤ ꯑꯂꯣꯌꯣꯗ ꯊꯣꯛꯂꯤꯕ ꯏꯔꯥꯡ ꯑꯁꯤꯗ ꯌꯨꯝ ꯀꯌꯥ ꯃꯩ ꯊꯥꯕ ꯑꯃꯗꯤ ꯃꯤꯆꯝ ꯃꯤꯌꯥꯝ ꯁꯣꯛꯂꯤꯕ ꯑꯁꯤꯗ ꯏꯟꯗꯤꯌꯥ ꯒꯣꯔꯃꯦꯟꯒꯤ ꯈꯨꯠ ꯆꯥꯎꯅ ꯌꯥꯎꯔꯤ꯫ ꯑꯗꯨꯒ ꯂꯣꯏꯅꯅ ꯁꯨꯗ ꯂꯩꯕ ꯑꯃꯗꯤ ꯅꯟ ꯁꯨꯗ ꯂꯩꯕꯁꯤꯡꯕꯨ ꯈꯨꯠꯁꯨ ꯈꯨꯠꯂꯥꯏ ꯄꯤꯗꯨꯅ, ꯇ꯭ꯔꯦꯅꯤꯡ ꯄꯤꯗꯨꯅ ꯃꯐꯝ ꯃꯐꯝ ꯈꯨꯗꯤꯡꯗ, ꯃꯅꯤꯄꯨꯔꯒꯤ ꯃꯐꯝ ꯃꯐꯝ ꯈꯨꯗꯤꯡꯗ ꯄ꯭ꯔꯣꯕ꯭ꯂꯦꯝ ꯊꯣꯛꯍꯟꯗꯨꯅ ꯈꯨꯟꯅꯥꯏ ꯑꯁꯤꯕꯨ ꯆꯠꯊꯔꯛꯂꯤꯕ ꯏꯔꯥꯡ ꯑꯃꯗꯤ ꯆꯔꯛ ꯆꯍꯤꯡ ꯅꯥꯏꯕ ꯄꯣꯂꯤꯁꯤꯁꯤꯡ ꯑꯁꯦ ꯃꯈꯥ ꯇꯥꯅ ꯆꯠꯊꯔꯛꯂꯤ꯫ ꯃꯁꯤ ꯁ꯭ꯇ꯭ꯔꯣꯡꯂꯤ ꯂꯨꯞ ꯃꯉꯥꯅ ꯀꯟꯗꯦꯝ ꯇꯧꯏ꯫ ꯈꯨꯗꯛꯇ ꯂꯦꯞꯀꯗꯕꯅꯤ꯫ ꯂꯦꯞꯄꯨ ꯍꯥꯏꯕꯁꯤ ꯃꯁꯤꯡ ꯊꯤꯉꯝꯗꯅ ꯍꯥꯏꯔꯦ꯫ ꯑꯗꯨꯒ ꯂꯣꯏꯅ ꯂꯣꯏꯅꯅ ꯒꯣꯔꯃꯦꯟ ꯏꯟꯗꯤꯌꯥꯒꯤ ꯃꯦꯁꯤꯟꯅꯔꯤ ꯀꯌꯥꯁꯨ, ꯂꯤꯗꯔ ꯀꯌꯥꯁꯨ ꯎꯅꯔꯦ꯫ ꯑꯗꯨꯕꯨ ꯃꯈꯣꯏꯒꯤ ꯀꯃꯤꯠꯃꯦꯟ ꯀꯌꯥꯁꯨ ꯃꯤꯌꯥꯝꯗ ꯊꯝꯂꯦ꯫ ꯉꯁꯤ ꯐꯥꯎꯕ ꯊꯕꯛꯇꯨ ꯑꯣꯟꯊꯣꯛꯇ꯭ꯔꯤ꯫ ꯃꯔꯝ ꯑꯗꯨꯅ ꯑꯃꯨꯀꯣ ꯑꯃꯗꯤ ꯆꯠꯃꯤꯟꯅꯔꯤꯕ ꯂꯨꯞ ꯃꯉꯥꯅ ꯁ꯭ꯇ꯭ꯔꯣꯡꯂꯤ ꯀꯟꯗꯦꯝ ꯇꯧꯔꯤ꯫ ꯃꯅꯤꯄꯨꯔꯤ ꯌꯦꯜꯍꯧꯃꯤꯁꯤꯡ ꯄꯨꯡꯃꯨꯠ ꯃꯨꯠꯊꯠꯅꯕ ꯍꯣꯠꯅꯔꯤꯕ ꯏꯟꯗꯤꯌꯥ ꯒꯣꯔꯃꯦꯟꯒꯤ ꯄꯣꯂꯤꯁꯤ ꯈꯨꯗꯛꯇ ꯂꯦꯞꯀꯗꯕꯅꯤ꯫ ꯃꯔꯝꯗꯤ ꯃꯈꯣꯏꯅ ꯃꯅꯤꯄꯨꯔꯤꯁꯤꯡ ꯑꯁꯤꯕꯨ ꯄꯨꯡꯃꯨꯠ ꯃꯨꯠꯊꯠꯂꯒ ꯃꯄꯥꯟꯒꯤ ꯃꯤꯑꯣꯏꯁꯤꯡꯅ ꯃꯐꯝ ꯑꯁꯤꯗ ꯈꯨꯟꯗꯥ ꯂꯩꯇꯥꯍꯟꯗꯨꯅ ꯑꯅꯧꯕ ꯃꯈꯣꯏꯅ ꯄꯥꯝꯖꯕ ꯅꯤꯌꯣꯝ ꯁꯥꯁꯟ ꯑꯃꯗ ꯂꯣꯏꯂꯝꯒꯤ ꯂꯤꯆꯠ ꯑꯃ ꯆꯠꯊꯔꯛꯅꯕ ꯍꯣꯠꯅꯔꯤꯕꯁꯦ ꯃꯅꯤꯄꯨꯔꯤ ꯃꯤꯌꯥꯝꯅ ꯈꯪꯉꯤ꯫ ꯉꯁꯤ ꯃꯅꯤꯄꯨꯔꯤ ꯃꯤꯌꯥꯝꯗ ꯑꯣꯠꯂꯤ ꯅꯩꯔꯤꯕ, ꯋꯥꯍꯜꯂꯤꯕꯁꯦ ꯑꯁꯨꯛꯀꯤ ꯃꯇꯤꯛ ꯋꯥꯍꯜꯂꯦ꯫ ꯃꯁꯤ ꯔꯥꯖꯁꯊꯥꯟ, ꯒꯨꯖꯔꯥꯠ, ꯗꯤꯜꯂꯤ ꯅꯠꯇ꯭ꯔꯒ UP, ꯕꯦꯡꯒꯣꯜꯗ ꯑꯣꯏꯔꯝꯃꯒꯗꯤ ꯌꯥꯒꯗ꯭ꯔꯥ? ꯑꯗꯨꯅ ꯑꯩꯈꯣꯏ ꯃꯅꯤꯄꯨꯔꯤ ꯃꯤꯌꯥꯝꯁꯤꯡ ꯃꯨꯠꯊꯠꯅꯕ ꯍꯣꯠꯅꯔꯤꯕ ꯄꯣꯂꯤꯁꯤꯁꯤꯡ ꯑꯗꯣ ꯑꯩꯈꯣꯏ ꯂꯨꯞ ꯃꯉꯥꯅ ꯑꯃꯗꯤ ꯃꯤꯌꯥꯝꯅ ꯀꯩꯗꯧꯉꯩꯗꯁꯨ ꯌꯥꯕ ꯉꯝꯂꯣꯏ꯫ ꯆꯍꯤ 3 ꯍꯦꯜꯂꯕ ꯒꯣꯔꯃꯦꯟ ꯏꯟꯗꯤꯌꯥꯅ ꯏꯔꯥꯡ ꯑꯁꯤꯕꯨ ꯂꯣꯏꯁꯤꯟꯗꯕꯁꯤ ꯃꯅꯤꯄꯨꯔꯤ ꯃꯤꯌꯥꯝꯕꯨ ꯎꯁꯤꯠ ꯊꯑꯣꯏꯗꯕꯒ ꯂꯣꯏꯅꯅ ꯀꯥꯡꯈꯣꯡ ꯆꯥꯏꯍꯜꯂꯒ ꯊꯝꯂꯤꯕꯅꯤ꯫ ꯃꯔꯝꯗꯤ ꯑꯩꯈꯣꯏꯒꯤ ꯃꯤꯌꯥꯝꯁꯤꯡ ꯑꯁꯤ ꯑꯁꯨꯛꯀꯤ ꯃꯇꯤꯛ ꯒꯣꯔꯃꯦꯟ ꯏꯟꯗꯤꯌꯥꯅ ꯎꯁꯤꯠꯇ꯭ꯔꯦ, ꯊꯑꯣꯏꯗ꯭ꯔꯦ꯫ ꯑꯗꯨꯒ ꯑꯩꯈꯣꯏꯁꯤ ꯆꯔꯛ ꯆꯍꯤꯡ ꯅꯥꯏꯕ ꯑꯃꯗ ꯑꯩꯈꯣꯏꯒꯤ ꯕꯤꯖꯤꯅꯦꯁ ꯇꯧꯍꯟꯗ꯭ꯔꯦ, ꯑꯦꯗꯨꯀꯦꯁꯟ ꯇꯧꯍꯟꯗ꯭ꯔꯦ, ꯑꯩꯈꯣꯏꯒꯤ ꯁꯥꯏꯀꯣꯂꯣꯖꯤꯗ ꯄ꯭ꯔꯣꯕ꯭ꯂꯦꯝ ꯑꯁꯨꯛꯀꯤ ꯃꯇꯤꯛ ꯑꯣꯏꯍꯜꯂꯦ꯫ ꯑꯗꯨꯅ ꯁꯤꯒꯨꯝꯂꯕ ꯊꯧꯑꯣꯡ ꯑꯁꯦ ꯒꯣꯔꯃꯦꯟ ꯏꯟꯗꯤꯌꯥꯅ ꯂꯦꯞꯇꯅ ꯃꯤꯌꯥꯝꯗ ꯆꯠꯊꯔꯛꯂꯤ ꯍꯥꯏꯕꯁꯤ ꯑꯩꯈꯣꯏꯅ ꯃꯦꯗꯤꯌꯥ ꯃꯥꯡꯗ ꯊꯝꯖꯔꯤ꯫ ꯁꯨ ꯑꯃꯗꯤ ꯅꯟ ꯁꯨꯗ ꯂꯩꯕ ꯃꯤꯂꯤꯇꯦꯟꯠꯁꯤꯡꯗ ꯏꯟꯗꯤꯌꯥ ꯒꯣꯔꯃꯦꯟꯅ ꯑꯣꯄꯟꯂꯤ ꯃꯇꯦꯡ ꯄꯥꯡꯕ ꯏꯔꯥꯡ ꯑꯁꯤ ꯆꯠꯊꯍꯜꯂꯛꯄꯅꯤ ꯍꯥꯏꯕꯁꯦ ꯑꯩꯈꯣꯏ ꯃꯅꯤꯄꯨꯔ ꯃꯤꯌꯥꯝ ꯑꯃꯗꯤ ꯂꯨꯞ ꯃꯉꯥꯅ ꯃꯃꯨꯠ ꯇꯥꯅ ꯈꯪꯂꯤ꯫ ꯑꯗꯨꯅ ꯒꯣꯔꯃꯦꯟ ꯏꯟꯗꯤꯌꯥꯒꯤ ꯄ꯭ꯔꯣꯛꯁꯤ ꯋꯥꯔ ꯆꯠꯊꯔꯛꯂꯤꯕ ꯑꯗꯨꯒ ꯁ꯭ꯇꯦꯠ ꯇꯦꯔꯣꯔꯤꯖꯝ ꯆꯠꯊꯔꯛꯂꯤꯕꯁꯤꯡ ꯑꯁꯤꯁꯨ ꯈꯨꯗꯛꯇ ꯂꯦꯞꯀꯗꯕꯅꯤ꯫ ꯈꯨꯟꯅꯥꯏ ꯑꯁꯤꯕꯨ ꯄꯤꯛꯂꯕ ꯂꯝꯗꯝ ꯑꯃꯗꯤ ꯄꯤꯛꯂꯕ ꯂꯩꯕꯥꯛ ꯑꯗꯨꯒ ꯄꯤꯛꯂꯕ ꯃꯤꯁꯤꯡ ꯌꯥꯝꯗꯕ ꯂꯩꯕꯥꯛ ꯑꯁꯤꯕꯨ ꯃꯈꯣꯏꯅ ꯁꯥꯟꯅꯅꯤꯡꯕ ꯃꯑꯣꯡꯗ ꯁꯥꯟꯅꯔꯒ ꯈꯨꯟꯅꯥꯏ ꯑꯁꯤꯕꯨ ꯀꯥꯡꯈꯣꯡ ꯆꯥꯏꯍꯜꯂꯒ ꯈꯨꯟꯅꯥꯏ ꯑꯁꯤ ꯃꯨꯊꯠꯅꯕ ꯍꯣꯠꯅꯔꯤꯕꯁꯦ ꯑꯩꯈꯣꯏꯒꯤ ꯃꯤꯌꯥꯝꯅ ꯈꯥꯡꯕ ꯉꯝꯕꯒꯤ ꯄꯟꯈꯩ ꯑꯗꯨ ꯋꯥꯡꯃ ꯂꯥꯟꯖꯜꯂꯛꯂꯦ꯫ ꯒꯣꯔꯃꯦꯟ ꯏꯟꯗꯤꯌꯥꯒꯤ ꯂꯣ ꯑꯦꯟ ꯀꯟꯁꯇꯤꯇ꯭ꯌꯨꯁꯟ ꯃꯅꯤꯄꯨꯔꯗ ꯂꯩꯔꯤꯕ꯭ꯔꯥ ꯅꯠꯇ꯭ꯔꯒꯅ ꯆꯠꯅꯔꯤꯕ꯭ꯔꯥ ꯁꯤꯅꯤ꯫ ꯒꯣꯔꯃꯦꯟ ꯏꯟꯗꯤꯌꯥꯁꯤ ꯗꯦꯃꯣꯀ꯭ꯔꯦꯁꯤꯅꯤꯗꯤ ꯌꯥꯝꯅ ꯍꯥꯏꯔꯒ ꯃꯈꯣꯏꯒꯤ ꯀꯟꯁꯇꯤꯇ꯭ꯌꯨꯁꯟ ꯑꯃꯗꯤ ꯃꯣꯏꯒꯤ ꯁꯨꯄ꯭ꯔꯤꯝ ꯀꯣꯔꯠ ꯈꯪꯗꯦ, ꯃꯈꯣꯏꯒꯤ ꯂꯣ ꯈꯪꯗꯦ, ꯄꯨꯝꯅꯃꯛꯁꯤꯡ ꯑꯗꯣ ꯂꯩꯔꯒꯗꯤ ꯂꯩꯕꯒꯤ ꯃꯊꯧ ꯇꯧꯐꯝ ꯊꯣꯛꯇꯕ꯭ꯔꯥ ꯁꯤꯅꯤ꯫ ꯉꯁꯤ ꯆꯍꯤ 3 ꯍꯦꯟꯅ ꯆꯍꯤ ꯂꯤꯁꯥꯡꯁꯤꯠꯅ ꯆꯠꯊꯔꯛꯂꯤꯕ ꯑꯁꯤꯗ ꯃꯈꯣꯏꯒꯤ ꯀꯟꯁꯇꯤꯇ꯭ꯌꯨꯁꯟ ꯀꯥꯏ ꯂꯩ, ꯃꯣꯏꯒꯤ ꯂꯣ ꯑꯦꯟ ꯑꯣꯔꯗꯔ ꯀꯗꯥꯏ ꯂꯩ, ꯃꯣꯏꯒꯤ ꯂꯣ ꯀꯗꯥꯏ ꯂꯩ, ꯃꯣꯏꯒꯤ ꯁꯨꯄ꯭ꯔꯤꯝ ꯀꯣꯔꯠ ꯀꯗꯥꯏ ꯂꯩꯕꯒꯦ ꯁꯤꯅꯤ꯫ ꯃꯤꯌꯥꯝ ꯑꯁꯤꯕꯨ ꯇꯨꯍꯨꯠ ꯅꯩꯍꯠ ꯄꯤꯕꯅꯕꯒꯤꯗꯃꯛꯇ ꯃꯈꯣꯏꯒꯤ ꯁꯨꯄ꯭ꯔꯤꯝ ꯀꯣꯔꯠ ꯂꯩꯔꯤꯕ꯭ꯔꯥ, ꯃꯈꯣꯏꯒꯤ ꯀꯟꯁꯇꯤꯇ꯭ꯌꯨꯁꯟ ꯂꯩꯔꯤꯕ꯭ꯔꯥ, ꯃꯈꯣꯏꯒꯤ ꯂꯣ ꯑꯦꯟ ꯑꯣꯔꯗꯔ ꯂꯩꯔꯤꯕ꯭ꯔꯥ? ꯈꯨꯟꯅꯥꯏ ꯑꯁꯤꯕꯨ ꯂꯩꯈꯥ ꯇꯥꯅ ꯇꯨꯡ ꯇꯥꯅ ꯃꯥꯡꯍꯟꯅꯕ ꯑꯃ ꯆꯠꯊꯔꯛꯂꯤꯕ ꯃꯈꯣꯏꯒꯤ ꯁꯨꯄ꯭ꯔꯤꯝ ꯀꯣꯔꯠꯀꯤ ꯂꯣ ꯑꯦꯟ ꯑꯣꯔꯗꯔꯁꯤꯡ ꯑꯗꯨꯅ ꯑꯩꯈꯣꯏꯒꯤ ꯈꯨꯟꯅꯥꯏ ꯑꯁꯤꯗ ꯀꯟꯕ ꯉꯥꯛꯄ ꯉꯝꯗꯦ꯫ ꯑꯗꯨꯅ ꯃꯔꯝ ꯑꯣꯏꯔꯀꯥꯟꯗ ꯃꯈꯣꯏꯒꯤ ꯂꯣꯅ ꯈꯨꯟꯅꯥꯏ, ꯃꯈꯣꯏꯒꯤ ꯂꯣ ꯑꯃꯗꯤ ꯃꯈꯣꯏꯒꯤ ꯁꯨꯄ꯭ꯔꯤꯝ ꯀꯣꯔꯠꯅ, ꯃꯈꯣꯏꯒꯤ ꯄꯥꯔꯂꯥꯃꯦꯟꯅ ꯈꯨꯟꯅꯥꯏ ꯑꯁꯤꯕꯨ ꯉꯥꯛꯇ꯭ꯔꯕꯅꯤ, ꯍꯥꯠꯄꯗ ꯑꯣꯊꯣꯔꯥꯏꯁ ꯄꯤꯔꯕ꯭ꯔꯥ? ꯑꯗꯨ ꯑꯣꯏꯔꯒꯗꯤ ꯑꯩꯈꯣꯏꯒꯤ ꯈꯨꯟꯅꯥꯏ ꯑꯁꯤꯅ ꯑꯩꯈꯣꯏꯅ ꯀꯟꯖꯅꯕ ꯉꯥꯛꯆꯅꯕ ꯑꯩꯈꯣꯏꯒꯤ ꯑꯣꯏꯕ ꯑꯥꯏꯟ ꯑꯃꯗꯤ ꯑꯩꯈꯣꯏꯒꯤ ꯁꯛꯇꯤꯅ ꯑꯩꯈꯣꯏ ꯏꯔꯝꯗꯝ ꯏꯔꯩꯕꯥꯛ ꯑꯁꯤ ꯉꯥꯛꯆꯕ ꯑꯁꯦ ꯃꯍꯧꯁꯥꯅ ꯇꯥꯕꯅꯤ꯫ ꯏꯟꯗꯤꯌꯥ ꯑꯁꯤ ꯂꯥꯔꯖꯦꯁ ꯗꯦꯃꯣꯀ꯭ꯔꯦꯁꯤꯅꯤ ꯍꯥꯏꯖꯕꯒꯤ ꯋꯥꯅꯤ, ꯑꯗꯨꯒ ꯃꯅꯤꯄꯨꯔꯗꯗꯤ ꯏꯟꯗꯤꯌꯥꯒꯤ ꯂꯥꯔꯖꯦꯁ ꯁ꯭ꯇꯦꯠ ꯃꯃꯤ ꯇꯥꯔꯤꯕ꯭ꯔꯥ ꯉꯁꯤ ꯐꯥꯎꯕꯗ? ꯗꯦꯃꯣꯀ꯭ꯔꯦꯁꯤꯒꯤ ꯃꯃꯤ ꯇꯥꯕ꯭ꯔꯥ? ꯃꯈꯣꯏꯅ ꯉꯁꯤ ꯇꯧꯔꯤꯕ ꯊꯧꯑꯣꯡꯁꯤꯅ ꯄ꯭ꯔꯤꯊꯤꯕꯤ ꯃꯃꯥꯡꯗꯗꯤ India is the largest democracy countryꯅꯤ ꯍꯥꯏꯅ ꯅꯥꯄꯟ ꯇꯧꯅ ꯍꯥꯏꯔꯤ ꯂꯥꯎꯔꯤ꯫ ꯑꯗꯨꯒ ꯃꯅꯤꯄꯨꯔꯗꯅ ꯆꯠꯅꯗ꯭ꯔꯦ꯫ 21st century ꯑꯁꯤ ꯁꯥꯏꯟꯇꯤꯐꯤꯛ ꯑꯦꯖ ꯑꯁꯤꯗ ꯆꯠꯅꯗ꯭ꯔꯕ ꯑꯩꯈꯣꯏꯒꯤ ꯗꯤꯛꯇꯦꯇꯔ ꯔꯨꯜ, ꯃꯤꯂꯤꯇꯔꯤ ꯔꯨꯜ, ꯑꯗꯨꯒ ꯂꯣꯏꯅꯅ ꯑꯩꯈꯣꯏꯒꯤ ꯂꯣꯏꯂꯝ ꯁꯥꯁꯟ ꯑꯃꯒꯤ ꯃꯈꯥꯗ ꯇꯨꯍꯠ ꯅꯩꯍꯠꯂꯒ ꯑꯩꯈꯣꯏꯒꯤ ꯌꯥꯝꯅ ꯊꯤꯅ ꯅꯩꯍꯠꯂꯒ ꯊꯝꯕꯁꯤꯗꯤ ꯉꯁꯤꯒꯤ ꯃꯥꯂꯦꯝꯒꯤ ꯃꯤꯌꯥꯝꯅ ꯒꯣꯔꯃꯦꯟ ꯏꯟꯗꯤꯌꯥꯅ ꯆꯠꯊꯔꯤꯕ ꯖꯤꯅꯣꯁꯥꯏꯠ ꯑꯁꯦ ꯈꯪꯗꯦ ꯈꯟꯒꯅꯨ꯫ ꯑꯩꯈꯣꯏ ꯃꯅꯤꯄꯨꯔ ꯃꯤꯌꯥꯝ ꯑꯃꯗꯤ ꯂꯨꯞ ꯃꯉꯥꯅ ꯃꯨꯟꯅ ꯈꯪꯉꯤ꯫ ꯃꯁꯤ ꯒꯣꯔꯃꯦꯟ ꯏꯟꯗꯤꯌꯥꯅ ꯑꯇꯝꯅꯅ ꯃꯅꯤꯄꯨꯔꯤꯁꯤꯡ ꯑꯁꯤꯕꯨ 2029 ꯐꯥꯎꯒꯤ ꯃꯅꯨꯡꯗ ꯃꯈꯣꯏꯅ ꯀꯅꯥ ꯀꯅꯥꯒꯨꯝꯕꯁꯤꯡꯕꯨ ꯂꯣꯏꯁꯤꯟꯒꯅꯤ, ꯈꯣꯠꯆꯤꯟꯒꯅꯤ, ꯇꯛꯈꯥꯏꯒꯅꯤ ꯍꯥꯏꯕꯁꯤꯒꯤ ꯃꯔꯨꯝꯗ ꯃꯤꯌꯥꯝ ꯑꯁꯤꯕꯨ ꯏꯖꯠ ꯃꯥꯡꯍꯟꯅꯕ, ꯐꯦꯛ ꯑꯦꯟꯀꯥꯎꯟꯇꯔꯗ ꯍꯥꯠꯅꯕ ꯆꯠꯊꯔꯛꯄ ꯂꯥꯂꯣꯡ ꯃꯅꯨꯡꯗ ꯌꯥꯎꯔꯦꯁꯦ ꯍꯣꯇ꯭ꯔꯣꯡ ꯍꯣꯠꯅ ꯈꯪꯉꯤ꯫ ꯕ꯭ꯂꯦꯛ ꯂꯣꯁꯤꯡ ꯔꯤꯏꯝꯄꯣꯁ ꯇꯧꯏ, ꯑꯗꯨꯒ ꯃꯐꯝ ꯈꯔ, ꯇꯝꯄꯥꯛꯀꯤ ꯃꯐꯝ ꯈꯔꯗꯅ ꯀꯣꯝꯕꯤꯡ ꯑꯣꯄꯔꯦꯁꯟ ꯇꯧꯏ, ꯑꯗꯨꯒ ꯄꯦꯔꯤꯐꯦꯔꯤ ꯑꯃꯗꯤ ꯍꯤꯜꯒꯤ ꯑꯦꯔꯤꯌꯥꯗꯅ ꯐ꯭ꯔꯤ ꯃꯨꯚꯃꯦꯟ ꯇꯧꯍꯜꯂꯤ, ꯅꯣꯡꯃꯩ ꯃꯨꯚꯃꯦꯟ ꯇꯧꯍꯜꯂꯤ, ꯑꯗꯨꯒ ꯗ꯭ꯔꯣꯟ, ꯕꯣꯝ, ꯇ꯭ꯔꯦꯅꯤꯡ ꯄꯤꯔꯤ, ꯈꯨꯠꯁꯨ ꯈꯨꯠꯂꯥꯏ ꯄꯤꯔꯤ, ꯁꯦꯂꯔꯤ 6,000 6,000 ꯄꯤ ꯍꯥꯏꯁꯦ ꯑꯦꯄ꯭ꯔꯣꯛꯁꯤꯃꯦꯠꯂꯤ ꯑꯩꯈꯣꯏꯅ ꯇꯥꯕ ꯐꯪꯂꯤ꯫ ꯑꯗꯨꯒ ꯂꯣꯏꯅꯅ ꯃꯈꯣꯏꯅ ꯃꯈꯣꯏꯒꯤ ꯒꯥꯔꯤꯗꯒꯤ ꯃꯐꯝ ꯑꯃꯗ ꯃꯐꯝ ꯑꯃꯗ ꯄꯨꯔꯒ ꯑꯦꯇꯦꯛ ꯇꯧꯍꯜꯂꯤ ꯍꯥꯏꯕꯁꯦ ꯑꯩꯈꯣꯏ ꯃꯨꯟꯅ ꯈꯪꯉꯤ꯫ ꯑꯗꯨꯅ ꯁꯤꯒꯨꯝꯂꯕ ꯌꯥꯝꯅ ꯂꯨꯖꯗꯕ ꯒꯣꯔꯃꯦꯟ ꯏꯟꯗꯤꯌꯥꯒꯤ ꯂꯤꯆꯠ ꯑꯁꯤ ꯑꯩꯈꯣꯏꯒꯤ ꯂꯣꯏꯂꯝ ꯃꯇꯝ ꯑꯁꯤꯒ ꯆꯥꯟꯅꯗ꯭ꯔꯕ, ꯖꯔꯃꯟꯒꯤ ꯍꯤꯠꯂꯔꯒꯤ ꯅꯥꯖꯤꯒꯤ ꯃꯇꯝꯗꯕꯨ ꯆꯠꯅꯗ꯭ꯔꯕ ꯃꯇꯝꯗꯨꯒꯤ ꯉꯁꯤ ꯒꯣꯔꯃꯦꯟ ꯏꯟꯗꯤꯌꯥ ꯃꯈꯥ ꯇꯥꯅ ꯆꯠꯊꯔꯛꯄꯁꯦ ꯃꯅꯤꯄꯨꯔꯤ ꯃꯤꯌꯥꯝꯗ ꯑꯇꯝꯅꯅ ꯆꯠꯊꯔꯛꯄ ꯄꯣꯂꯤꯁꯤꯒꯤ ꯃꯈꯥꯗ ꯑꯩꯈꯣꯏ ꯄꯨꯝꯅꯃꯛꯄꯨ ꯁꯤꯡꯅꯕꯅꯦ ꯍꯥꯏꯕꯁꯦ ꯑꯩꯈꯣꯏꯅ ꯈꯪꯉꯤ꯫ ꯃꯔꯝ ꯑꯗꯨꯅ ꯂꯦꯞꯀꯗꯕꯅꯤ ꯑꯗꯨꯒꯨꯝꯂꯕ ꯒꯣꯔꯃꯦꯟ ꯏꯟꯗꯤꯌꯥꯒꯤ ꯆꯠꯅꯗ꯭ꯔꯕ ꯃꯑꯣꯡ ꯃꯇꯧꯁꯤꯡ ꯑꯗꯣ꯫ ꯑꯗꯨꯅ ꯑꯩꯈꯣꯏꯒꯤ ꯈꯨꯟꯅꯥꯏ ꯑꯁꯤꯕꯨ ꯉꯥꯛꯄ ꯉꯝꯗ꯭ꯔꯕ ꯁꯦꯟꯇ꯭ꯔꯦꯜ ꯐꯣꯔꯁꯁꯤꯡ, ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ, ꯃꯃꯤꯡꯇꯒꯤ ꯂꯩꯔꯤꯕ ꯁ꯭ꯇꯦꯠ ꯐꯣꯔꯁꯁꯤꯡ, ꯃꯈꯣꯏꯒꯤ ꯂꯩꯕꯒꯤ ꯋꯥꯍꯟꯊꯣꯛ ꯀꯗꯥꯏ ꯂꯩꯒꯦ? ꯑꯗꯨꯅ go back central security force, ꯑꯗꯨꯒ ꯃꯔꯝꯗꯝ ꯖꯥꯇꯤꯕꯨ ꯀꯟꯕ ꯉꯝꯗ꯭ꯔꯕ ꯁ꯭ꯇꯦꯠ ꯐꯣꯔꯁꯁꯤꯡꯁꯨ ꯋꯥꯈꯜ ꯈꯟꯊꯕ ꯃꯇꯝ ꯑꯣꯏ꯫ 1857ꯗ ꯕ꯭ꯔꯤꯇꯤꯁꯀꯤ ꯑꯦꯒꯦꯟꯁꯇ ꯁꯤꯄꯣꯏ ꯃꯨꯇꯤꯅꯤ ꯍꯧꯈꯤꯕꯗꯣ ꯅꯤꯡꯁꯤꯡꯕ ꯐꯩꯌꯦꯅ ꯈꯜꯂꯤ꯫ ꯃꯔꯝꯗꯝ ꯖꯥꯇꯤꯒꯤꯗꯃꯛꯇ ꯍꯧꯈꯤꯕꯅꯤ꯫ ꯅꯈꯣꯏꯒꯤ ꯅꯔꯝꯗꯝ ꯅꯖꯥꯇꯤ ꯑꯁꯤꯕꯨ ꯀꯥꯡꯈꯣꯡ ꯆꯥꯏꯍꯜꯂꯕ ꯃꯇꯝꯗ ꯀꯅꯥꯅ ꯉꯥꯛꯈꯤꯕꯒꯦ? ꯏꯔꯝꯗꯝ ꯏꯔꯩꯕꯥꯛ ꯑꯁꯤꯒꯤ ꯈꯨꯟ ꯉꯥꯛꯄꯁꯤꯡꯅ ꯂꯩꯕꯥꯛꯁꯨ ꯉꯥꯛꯈꯤꯕꯅꯤ꯫ ꯑꯗꯨꯒ ꯉꯁꯤꯅ ꯅꯈꯣꯏꯒꯤ ꯅꯆꯤꯟ ꯅꯅꯥꯎꯁꯤꯡꯗ, ꯐꯦꯃꯤꯂꯤꯁꯤꯡꯗ ꯑꯣꯟꯁꯤꯜꯂꯒ ꯕꯣꯝ ꯇꯣꯞ ꯀꯥꯞꯇꯨꯅ ꯑꯀꯤ ꯑꯈꯪ ꯄꯤꯗꯨꯅ, ꯑꯗꯨꯒ ꯑꯦꯛ ꯀꯌꯥꯃꯨꯛ ꯄꯥꯟꯁꯤꯜꯂꯒ ꯂꯣꯀꯞꯇ ꯖꯦꯜꯗ ꯊꯝꯒꯅꯤ ꯍꯥꯏꯕꯗꯨꯗꯤ ꯃꯇꯝ ꯑꯁꯤꯒ ꯌꯥꯝ ꯆꯠꯅꯗꯦ꯫ ꯃꯔꯝ ꯑꯗꯨꯅ ꯑꯩꯈꯣꯏꯒꯤ ꯃꯅꯤꯄꯨꯔꯗ ꯂꯩꯔꯤꯕ ꯁꯦꯟꯇ꯭ꯔꯦꯜ ꯐꯣꯔꯁꯁꯤꯡ ꯋꯥꯍꯟꯊꯣꯛ ꯌꯥꯎꯗꯦ, ꯃꯤꯌꯥꯝ ꯄ꯭ꯔꯖꯥ ꯉꯥꯛꯇꯦ, ꯃꯤꯌꯥꯝ ꯄ꯭ꯔꯖꯥꯒꯤ ꯄꯨꯟꯁꯤ ꯀꯟꯗꯦ꯫ ꯃꯔꯝ ꯑꯗꯨꯅ go back central security force ꯍꯥꯏꯁꯦ ꯁꯤꯒꯤꯅꯤ꯫ ꯑꯗꯨꯒ ꯃꯃꯤꯡꯇ ꯂꯩꯔꯤꯕ ꯁ꯭ꯇꯦꯠ ꯐꯣꯔꯁꯁꯤꯡꯁꯨ ꯋꯥꯍꯟꯊꯣꯛ ꯂꯩꯇꯦ ꯍꯥꯏꯁꯦ ꯍꯥꯏꯖꯅꯤꯡꯉꯤ꯫ ꯑꯗꯨꯅ ꯑꯩꯈꯣꯏꯒꯤ ꯂꯩꯕꯥꯛ ꯑꯩꯈꯣꯏꯅ ꯉꯥꯛꯆꯒꯗꯕꯅꯤ ꯃꯇꯝ ꯑꯣꯏꯔꯦ꯫ ꯃꯅꯤꯄꯨꯔ ꯃꯤꯌꯥꯝꯅ ꯃꯁꯤ ꯊꯝꯖꯔꯤ꯫ ꯃꯔꯝꯗꯤ ꯑꯩꯈꯣꯏꯒꯤ ꯏꯔꯝꯗꯝ ꯏꯔꯩꯕꯥꯛ ꯑꯁꯤꯕꯨ ꯃꯥꯏꯀꯩ ꯈꯨꯗꯤꯡꯗ ꯀꯥꯡꯈꯣꯡ ꯆꯥꯏꯍꯟꯗꯨꯅ ꯊꯝꯂꯒ ꯈꯨꯟꯅꯥꯏ ꯑꯁꯤꯕꯨ ꯃꯨꯊꯠꯅꯕ ꯍꯣꯠꯅꯔꯤꯕꯁꯤꯅ ꯃꯔꯝ ꯑꯣꯏꯗꯨꯅ ꯑꯩꯈꯣꯏꯒꯤ ꯏꯔꯝꯗꯝ ꯏꯔꯩꯕꯥꯛꯇ ꯂꯩꯔꯤꯕ ꯑꯩꯈꯣꯏꯒꯤ ꯃꯨꯚꯃꯦꯟ ꯇꯧꯕ ꯉꯝꯂꯤꯕꯁꯤꯡꯅ ꯉꯁꯤꯗꯤ ꯃꯤꯌꯥꯝ ꯄꯨꯝꯅꯃꯛ ꯊꯣꯛꯄꯤꯔꯛꯑꯒ ꯑꯩꯈꯣꯏꯒꯤ ꯏꯔꯝꯗꯝ ꯏꯔꯩꯕꯥꯛ ꯑꯁꯦ ꯇꯥꯡꯀꯛ ꯀꯌꯥꯗ ꯀꯜꯂꯒ ꯂꯥꯛꯈꯤꯕꯗꯣ ꯉꯁꯤꯗꯤ ꯅꯧꯍꯧꯅꯅ ꯅꯤꯡꯁꯤꯡꯕ ꯂꯣꯏꯅꯅ ꯀꯟꯗ꯭ꯔꯒꯗꯤ ꯑꯩꯈꯣꯏꯒꯤ ꯂꯝꯕꯤ ꯂꯩꯔꯛꯂꯔꯣꯏ꯫ ꯃꯔꯝꯗꯤ ꯑꯁꯨꯛ ꯁꯥꯊꯤꯅ ꯑꯣꯠ ꯂꯩꯔꯕ ꯂꯥꯎ ꯈꯣꯡꯂꯕ ꯐꯥꯎꯕꯗ ꯏꯟꯇꯔꯅꯦꯁꯅꯦꯜ ꯏꯁꯨ ꯑꯣꯏꯔꯕꯗ BBC, ꯑꯜ ꯖꯖꯤꯔꯥ, ꯑꯗꯨꯒ CNN, ꯑꯗꯨꯒ ꯏꯟꯗꯤꯌꯥꯟꯒꯤ ꯅ꯭ꯌꯨꯁ ꯄꯦꯄꯔ, ꯅꯦꯁꯅꯦꯜ ꯄꯦꯄꯔꯗ ꯅꯣꯔꯠ ꯏꯁꯇ ꯑꯣꯄꯟ ꯑꯣꯏꯔ ꯐꯥꯎꯕꯗ ꯉꯁꯤꯒꯤ ꯒꯣꯔꯃꯦꯟ ꯑꯁꯤꯅ ꯃꯅꯤꯄꯨꯔ ꯈꯨꯟꯅꯥꯏ ꯑꯁꯤꯕꯨ ꯀꯟꯒꯅꯤ ꯍꯥꯏꯕꯒꯤ ꯋꯥꯍꯟꯊꯣꯛ ꯂꯩꯇꯦ꯫ ꯑꯗꯨꯅ ꯒꯣꯔꯃꯦꯟ ꯏꯟꯗꯤꯌꯥꯒꯤ ꯑꯁꯣꯏꯕ ꯄꯣꯂꯤꯁꯤ ꯑꯁꯤꯅ ꯃꯤꯌꯥꯝ ꯄꯨꯝꯅꯃꯛ ꯑꯋꯥꯕ ꯅꯪꯍꯜꯂꯦ꯫ ꯃꯔꯝ ꯑꯁꯤꯅ ꯃꯅꯤꯄꯨꯔꯤ ꯃꯤꯌꯥꯝꯅ ꯑꯃꯠꯇ ꯑꯣꯏꯅ ꯊꯣꯛꯂꯛꯂꯒ ꯄꯨꯟꯅ ꯂꯩꯕꯥꯛ ꯑꯁꯤꯕꯨ ꯀꯟꯃꯤꯟꯅꯁꯤ ꯍꯥꯏꯕꯁꯦ ꯂꯨꯞ ꯃꯉꯥꯒꯤ ꯃꯥꯏꯀꯩꯗꯒꯤ ꯑꯃꯨꯛ ꯍꯟꯅ ꯊꯝꯖꯔꯤ꯫ ꯑꯗꯨꯒ ꯂꯣꯏꯅ ꯂꯣꯏꯅꯅ ꯃꯤꯌꯥꯝ ꯄꯨꯝꯅꯃꯛꯅ ꯈꯨꯟꯅꯥꯏ ꯑꯁꯤꯕꯨ ꯀꯟꯗ꯭ꯔꯒꯗꯤ ꯑꯩꯈꯣꯏ ꯀꯩꯗꯧꯉꯩꯗꯁꯨ ꯑꯩꯈꯣꯏ ꯃꯥꯏ ꯄꯥꯛꯂꯣꯏ꯫ ꯑꯗꯨꯅ ꯆꯠꯊꯔꯛꯂꯤꯕ ꯃꯤꯑꯣꯠ ꯃꯤꯅꯩꯁꯤꯡ ꯑꯁꯤꯒꯤ ꯑꯩꯈꯣꯏ ꯆꯞ ꯆꯥꯅ ꯑꯩꯈꯣꯏ ꯊꯦꯡꯅꯃꯤꯟꯅꯕ, ꯑꯗꯨꯒ ꯉꯥꯛꯃꯤꯟꯅꯕ, ꯑꯗꯨꯒ ꯏꯔꯝꯗꯝ ꯏꯔꯩꯕꯥꯛ ꯏꯖꯥꯇꯤ ꯑꯁꯤ ꯈꯦꯠꯅꯕ ꯂꯩꯇꯕ, ꯀꯥꯡꯂꯨꯞ ꯙꯔꯃꯗ ꯖꯥꯇꯤꯗ ꯈꯦꯠꯅꯕ ꯂꯩꯇꯕ, ꯑꯗꯨꯒ ꯙꯔꯃ ꯂꯣꯟꯗ ꯈꯦꯠꯅꯕ ꯂꯩꯇꯕ ꯑꯗꯨꯒꯨꯝꯂꯕ ꯃꯅꯤꯄꯨꯔ ꯑꯃ ꯑꯣꯏꯍꯜꯂꯁꯤ ꯍꯥꯏꯕ ꯋꯥꯐꯝꯁꯤ ꯃꯤꯌꯥꯝꯒꯤ ꯃꯃꯥꯡꯗ ꯊꯝꯂꯤ꯫ ꯑꯗꯨꯅ ꯒꯣꯔꯃꯦꯟ ꯏꯟꯗꯤꯌꯥꯅ ꯍꯧꯖꯤꯛ ꯐꯥꯎ, ꯉꯁꯤ ꯐꯥꯎꯕ ꯆꯠꯊꯔꯛꯂꯤꯕ, ꯃꯊꯪ ꯃꯊꯪ ꯆꯠꯊꯔꯛꯀꯗꯕꯁꯤꯡ ꯑꯁꯦ ꯃꯈꯥ ꯇꯥꯅ ꯆꯠꯊꯕ ꯁꯨꯡꯌꯥ ꯌꯥꯔꯣꯏ, ꯆꯠꯊꯔꯛꯀꯅꯨ꯫ ꯑꯗꯨ ꯂꯣꯏꯅꯅ ꯅꯈꯣꯏꯅ ꯈꯨꯗꯛꯇ ꯄꯣꯂꯤꯁꯤꯁꯤꯡ ꯑꯁꯦ ꯁꯣꯜꯕ ꯇꯧ, ꯑꯗꯨꯒ ꯃꯃꯤꯡꯇ ꯉꯥꯏꯔꯕ ꯃꯅꯤꯄꯨꯔꯗ ꯂꯩꯕ ꯂꯦꯖꯤꯁꯂꯦꯆꯔ ꯑꯦꯁꯦꯝꯕ꯭ꯂꯤꯁꯤꯡꯁꯨ ꯅꯊꯧ ꯃꯁꯛ ꯈꯪꯅ ꯇꯧ, ꯅꯠꯇ꯭ꯔꯒꯗꯤ ꯈꯨꯟꯅꯥꯏ ꯑꯁꯤꯒꯤ ꯄ꯭ꯔꯖꯥꯒꯤ ꯋꯥꯈꯜꯂꯣꯟ ꯑꯁꯦ ꯃꯁꯛ ꯈꯪꯅ ꯇꯧꯍꯧꯗ꯭ꯔꯒꯗꯤ ꯃꯤꯌꯥꯝꯅ ꯅꯈꯣꯏꯕꯨ ꯀꯔꯤ ꯍꯥꯏꯅ ꯁꯣꯟꯅꯔꯤ, ꯈꯟꯅꯔꯤ, ꯑꯗꯨ ꯅꯈꯣꯏ ꯅꯁꯥꯅ ꯒ꯭ꯌꯥꯟ ꯇꯥꯒꯗꯕꯅꯤ꯫ ꯑꯗꯨꯅ ꯅꯈꯣꯏꯒꯤ ꯂꯣꯏꯂꯝꯒꯤ ꯃꯄꯨ ꯗꯤꯜꯂꯤꯗ ꯃꯌꯦꯛ ꯁꯦꯡꯅ ꯄꯥꯎ ꯇꯝꯒꯗꯕꯅꯤ ꯍꯥꯏꯕꯁꯦ ꯊꯝꯖꯔꯤ꯫